ꯚꯥꯔꯠꯀꯤ ꯑꯋꯥꯡ ꯅꯣꯡꯄꯣꯛ ꯆꯤꯗꯥꯏꯗ ꯃꯥꯂꯦꯝ ꯁꯤꯟꯕ ꯊꯨꯡꯅ ꯃꯁꯦꯛ ꯃꯉꯥꯜ ꯁꯟꯗꯣꯛꯂꯤꯕ, ꯆꯤꯡꯁꯥꯡ ꯄꯔꯦꯡꯁꯤꯡꯅ ꯀꯣꯛꯀꯤ ꯀꯣꯛꯁꯦꯠꯄꯨ ꯑꯣꯏꯔꯤꯕꯤ, ꯏꯝꯐꯥꯜ, ꯅꯝꯕꯨꯜ, ꯏꯔꯤꯜꯅꯆꯤꯡꯕ ꯇꯨꯔꯦꯜ ꯀꯌꯥꯅ ꯈ꯭ꯋꯥꯡꯒꯤ ꯈ꯭ꯋꯥꯡꯁꯦꯠꯄꯨ ꯑꯣꯏ, ꯀꯧꯕ꯭ꯔꯨꯅ ꯂꯦꯝꯐꯨ ꯑꯣꯏꯔꯤꯕꯤ, ꯀꯪꯂꯥꯅ ꯈꯣꯏꯗꯧꯕꯨ ꯑꯣꯏ, ꯂꯣꯛꯇꯥꯛ ꯄꯥꯠꯅ ꯐꯝꯕꯤꯀꯣꯟ ꯑꯣꯏꯔꯤꯕꯤ, ꯁꯉꯥꯏꯅ ꯖꯒꯣꯏ ꯁꯥꯖꯕ, ꯁꯤꯔꯣꯏ ꯂꯤꯂꯤꯅ ꯅꯤꯡꯊꯤꯅ ꯂꯩꯁꯥ ꯇꯝꯖꯕ, ꯅꯣꯡꯏꯟꯅ ꯄꯦꯟꯅ ꯁꯩꯁꯛꯆꯕ, ꯄꯤꯛꯇꯛꯅ ꯆꯦꯡꯇꯛꯅ ꯇꯣꯝꯊꯤꯟ ꯉꯥꯜꯂꯤꯕꯤ ꯑꯩꯈꯣꯏꯒꯤ ꯄꯣꯛꯅꯐꯝꯅꯤ, ꯏꯃꯥ ꯂꯩꯕꯥꯛ ꯃꯅꯤꯄꯨꯔ꯫ ꯉꯁꯤꯒꯤ ꯆꯥꯎꯊꯣꯛꯆꯩ ꯏꯃꯥ ꯃꯅꯤꯄꯨꯔ ꯊꯧꯔꯝ ꯑꯁꯤꯗ ꯊꯝꯖꯔꯤ ꯃꯤꯌꯥꯝꯒꯤ ꯂꯨꯆꯤꯡ ꯄꯨꯔꯦꯜ ꯖꯅꯅꯦꯇꯥ ꯍꯤꯖꯝ ꯏꯔꯥꯕꯣꯠ ꯑꯍꯥꯟꯕ ꯁꯔꯨꯛ꯫ ꯅꯨꯡꯁꯤꯕꯤ ꯏꯇꯥ ꯁꯦꯞꯇꯦꯝꯕꯔ, ꯍꯦ ꯂꯣꯏꯗꯥꯝ ꯊꯥ, ꯇꯅꯧꯔꯕꯤ ꯅꯍꯥꯛꯀꯤ ꯅꯥꯎꯌꯣꯝꯅꯨꯡꯗ ꯌꯣꯝꯂꯗꯨꯅ, ꯉꯁꯤꯁꯨ ꯂꯥꯛꯂꯦ 2025꯫ ꯀꯨꯝꯑꯣꯟ ꯀꯨꯝꯖꯥꯒꯤ ꯈꯣꯡꯆꯠꯀ ꯏꯔꯣꯏꯅꯔꯗꯨꯅ, ꯃꯤꯌꯥꯝꯒꯤ ꯂꯨꯆꯤꯡ ꯄꯨꯔꯦꯜ ꯖꯅꯅꯦꯇꯥ ꯍꯤꯖꯝ ꯏꯔꯥꯕꯣꯠꯄꯨ ꯅꯤꯡꯁꯤꯡ ꯊꯥ꯫ ꯅꯍꯥꯛꯀꯤ ꯊꯥꯆꯠ ꯁꯦꯞꯇꯦꯝꯕꯔ 30, ꯌꯨꯝꯁꯀꯩꯁ, 1896, ꯍꯤꯖꯝ ꯏꯕꯨꯡꯉꯣ ꯑꯍꯜꯒꯤ ꯈꯨꯠꯊꯥꯍꯩ ꯆꯣꯡꯊꯥꯝ ꯅꯤꯉꯣꯜ ꯊꯝꯕꯥꯜ ꯉꯝꯕꯤꯒꯤ ꯁꯤꯌꯣꯝꯅꯨꯡꯗꯒꯤ ꯇꯥꯏꯕꯪ ꯃꯄꯥꯔꯤ ꯑꯣꯏꯅ ꯂꯩꯁꯥ ꯇꯝꯂꯛꯈꯤ ꯄꯤꯁꯨꯝ ꯑꯣꯏꯅꯥꯝ ꯂꯩꯀꯥꯏꯗ ꯃꯤꯌꯥꯝꯒꯤ ꯂꯨꯆꯤꯡ ꯄꯨꯔꯦꯜ ꯖꯅꯅꯦꯇꯥ ꯍꯤꯖꯝ ꯏꯔꯥꯕꯣꯠ꯫ ꯍꯤꯖꯝ ꯏꯔꯥꯕꯣꯠꯀꯤ ꯄꯥꯔꯤ ꯄꯨꯔꯤꯒꯤ ꯁꯝꯂꯞꯄ ꯍꯧꯔꯛ ꯋꯥꯔꯤꯗꯤ ꯍꯤꯖꯝ ꯂꯩꯀꯥꯏ ꯀꯩꯁꯥꯝꯊꯣꯡ ꯀꯕꯨꯏ ꯈꯨꯜꯒꯤ ꯑꯋꯥꯡ ꯏꯝꯐꯥꯜ ꯖꯦꯜꯒꯤ ꯃꯅꯤꯡ ꯇꯈꯥꯟꯅ ꯃꯣꯗꯥꯅꯟꯗ ꯄꯣꯛꯏ꯫ ꯃꯣꯗꯥꯅꯟꯗꯅ ꯇꯥꯟꯖꯧ ꯑꯃꯁꯨꯡ ꯔꯨꯄꯁꯤꯡ ꯄꯣꯛꯏ꯫ ꯔꯨꯄꯁꯤꯡꯅ ꯃꯍꯥꯀꯕꯤ ꯍꯤꯖꯝ ꯑꯉꯥꯡꯍꯜ ꯄꯣꯛꯏ꯫ ꯑꯃꯔꯣꯝꯗꯅ ꯇꯥꯟꯖꯧꯅ ꯂꯣꯛꯅꯥꯊ, ꯂꯣꯛꯅꯥꯊꯅ ꯏꯕꯨꯡꯉꯣꯍꯜ, ꯏꯕꯨꯡꯉꯣꯍꯜꯅ ꯖꯅꯅꯦꯇꯥ ꯍꯤꯖꯝ ꯏꯔꯥꯕꯣꯠ ꯄꯣꯛꯏ꯫ ꯑꯃꯗꯅ ꯇꯣꯟꯖꯤꯅ ꯑꯇꯣꯝꯕ, ꯑꯇꯣꯝꯕꯅ ꯏꯕꯨꯡꯉꯣꯍꯜ, ꯏꯕꯨꯡꯉꯣꯍꯜꯅ ꯎꯄꯅ꯭ꯌꯥꯁ ꯏꯕ ꯁꯛꯅꯥꯏꯔꯕ ꯍꯤꯖꯝ ꯒꯨꯅꯣ ꯄꯣꯛꯏ꯫ ꯃꯍꯥꯀꯕꯤ ꯍꯤꯖꯝ ꯑꯉꯥꯡꯍꯜꯒꯤ ꯃꯆꯥ ꯊꯣꯛꯏ ꯖꯅꯅꯦꯇꯥ ꯍꯤꯖꯝ ꯏꯔꯥꯕꯣꯠ꯫ ꯎꯄꯅ꯭ꯌꯥꯁ ꯏꯕ ꯁꯛꯅꯥꯏꯔꯕ ꯍꯤꯖꯝ ꯒꯨꯅꯣ ꯍꯤꯖꯝ ꯏꯔꯥꯕꯣꯠꯀꯤ ꯑꯃꯨꯛ ꯃꯆꯥ ꯊꯣꯛꯏ꯫ ꯃꯇꯧ ꯑꯁꯨꯝꯅ ꯑꯉꯥꯡꯍꯜ, ꯏꯔꯥꯕꯣꯠ ꯑꯃꯁꯨꯡ ꯒꯨꯅꯣ ꯑꯁꯤ ꯍꯤꯖꯝ ꯏꯃꯨꯡꯒꯤ ꯑꯔꯪꯕ ꯊꯋꯥꯟꯃꯤꯆꯥꯛ ꯑꯍꯨꯝ ꯍꯥꯏꯅ ꯈꯪꯅꯩ꯫ ꯃꯤꯌꯥꯝꯒꯤ ꯂꯨꯆꯤꯡ ꯄꯨꯔꯦꯜ ꯏꯔꯥꯕꯣꯠ ꯄꯣꯛꯂꯕ ꯃꯇꯨꯡ ꯀꯨꯝꯑꯣꯟ ꯀꯨꯝꯊꯦꯛ ꯅꯪꯗꯅ ꯑꯄꯣꯛꯄ ꯄꯟꯊꯧ ꯈꯝꯅꯨꯡ ꯁꯋꯥ ꯇꯥꯟꯈꯤ꯫ ꯄꯂꯦꯝ ꯑꯣꯏꯕꯤ ꯊꯝꯕꯥꯜ ꯉꯝꯕꯤ ꯂꯩꯇ ꯂꯥꯏꯔꯒꯤ ꯑꯋꯥ ꯍꯨꯏꯆꯣꯛ ꯃꯔꯛꯇ ꯃꯁꯥꯕꯤ ꯈꯥꯏꯅ ꯃꯩꯁꯥꯅ ꯃꯩꯋꯥꯏꯗꯨꯅ ꯃꯄꯥꯔꯤ ꯅꯧꯅ ꯍꯨꯟꯗꯣꯛꯂꯝꯈꯤ꯫ ꯄꯤꯛꯅ ꯎꯂꯦꯟ ꯅꯪꯂꯕ ꯑꯉꯥꯡ ꯅꯋꯥ ꯑꯣꯏꯔꯤꯕ ꯏꯔꯥꯕꯣꯠ ꯃꯄꯥ ꯏꯕꯨꯡꯉꯣꯒꯤ ꯃꯆꯦ, ꯃꯍꯥꯛꯀꯤꯅ ꯃꯅꯦ ꯏꯕꯦꯝꯃ, ꯃꯣꯏꯔꯥꯡꯈꯣꯝ ꯁꯧꯒꯥꯏꯖꯝ ꯂꯩꯔꯛꯇ ꯑꯣꯡꯕꯤ, ꯍꯤꯖꯝ ꯅꯤꯉꯣꯜ ꯁꯧꯒꯥꯏꯖꯝ ꯑꯣꯡꯕꯤ, ꯏꯕꯦꯇꯣꯟ, ꯃꯄꯨꯔꯣꯏꯕꯅ ꯃꯅꯤꯄꯨꯔ ꯁ꯭ꯇꯦꯠ ꯗꯔꯕꯥꯔꯒꯤ ꯃꯦꯝꯕꯔ ꯑꯣꯏꯔꯝꯕ ꯁꯧꯒꯥꯏꯖꯝ ꯏꯕꯣꯆꯧꯕꯒꯤ ꯃꯊꯥꯅꯨꯡꯗ ꯅꯥꯎꯌꯣꯛ ꯅꯥꯎꯀꯣꯟꯕꯤꯔꯛꯈꯤ꯫ ꯃꯁꯥꯃꯛ ꯌꯨꯅꯤꯚꯔꯁꯤꯇꯤ ꯑꯃ ꯑꯣꯏꯔꯤꯕ ꯅꯩꯅꯕꯒꯤ ꯄꯟꯈꯩ ꯂꯣꯏꯗ꯭ꯔꯕ ꯃꯤꯌꯥꯝꯒꯤ ꯂꯨꯆꯤꯡ ꯄꯨꯔꯦꯜ ꯖꯅꯅꯦꯇꯥ ꯍꯤꯖꯝ ꯏꯔꯥꯕꯣꯠꯀꯤ ꯃꯄꯣꯛ ꯂꯥꯡꯑꯣꯟ ꯁꯛꯂꯣꯟ ꯌꯥꯝꯃꯤ꯫ ꯂꯥꯏꯔꯤꯛ ꯐꯩ, ꯇꯝꯅ ꯂꯥꯏꯔꯤꯛꯇ ꯅꯠꯇꯅ ꯈꯪꯖꯤꯟ ꯂꯥꯏꯔꯤꯛ ꯌꯥꯝ ꯄꯥꯔꯛꯏ, ꯄꯥꯅꯤꯡꯈꯤ꯫ ꯖꯣꯟ ꯁ꯭ꯇꯣꯟꯒꯤ ꯃꯍꯩꯔꯣꯏ ꯑꯃꯕꯨ ꯑꯣꯖꯥꯅ ꯐꯨꯕ, ꯋꯥꯔꯛ ꯋꯥꯇꯦꯝꯕꯗ ꯀꯥ ꯍꯦꯟꯖꯤꯟꯕ ꯃꯑꯣꯡ ꯃꯇꯧꯕꯨ ꯌꯥꯅꯤꯡꯗꯕ ꯐꯣꯡꯗꯣꯛꯇꯨꯅ ꯃꯍꯩꯔꯣꯏꯒꯤ ꯑꯍꯥꯟꯕ ꯏꯍꯧ ꯏꯔꯥꯕꯣꯠꯅ ꯂꯝꯖꯤꯡꯗꯨꯅ ꯍꯧꯈꯤ꯫ ꯏꯍꯧ ꯑꯗꯨ ꯃꯍꯩꯔꯣꯏꯁꯤꯡꯅ ꯉꯝꯂꯗꯨꯅ ꯑꯣꯖꯥꯗꯨꯅ ꯁꯣꯏꯈ꯭ꯔꯦ ꯍꯥꯏꯖꯈꯤ꯫ ꯖꯣꯟ ꯁ꯭ꯇꯣꯟ ꯁ꯭ꯀꯨꯜꯗ ꯀ꯭ꯂꯥꯁ 5 ꯈꯛꯇ ꯇꯝꯂꯤꯉꯩ 1913ꯗ ꯕꯣꯏ ꯁ꯭ꯀꯥꯎꯠ ꯃꯨꯚꯃꯦꯟꯠ, ꯕꯥꯜ ꯁꯪꯘ, ꯃꯅꯤꯄꯨꯔ ꯁꯥꯇ꯭ꯔ ꯁꯟꯃꯦꯂꯅꯤ ꯂꯤꯡꯉꯛꯏ꯫ ꯃꯅꯤꯄꯨꯔ ꯁꯥꯇ꯭ꯔ ꯁꯟꯃꯦꯂꯅꯤ ꯏꯍꯥꯟ ꯍꯥꯟꯕ ꯃꯍꯩꯔꯣꯏꯁꯤꯡꯒꯤ ꯂꯨꯞ ꯑꯃꯅꯤ꯫ 1913ꯗ ꯖꯣꯟ ꯁ꯭ꯇꯣꯟ ꯁ꯭ꯀꯨꯜꯗꯒꯤ ꯀ꯭ꯂꯥꯁ 6 ꯄꯥꯁ ꯇꯧꯔꯒ ꯃꯅꯦ ꯏꯕꯦꯝꯃꯒꯤ ꯑꯃꯠꯇ ꯄꯣꯛꯆꯕ ꯃꯆꯥꯅꯤꯄꯥ, ꯃꯥꯒꯤꯅ ꯃꯕꯥꯏ, ꯃꯅꯤꯄꯨꯔꯒꯤ ꯑꯍꯥꯟꯕ BAꯁꯨ ꯑꯣꯏꯈꯤꯕ ꯁꯧꯒꯥꯏꯖꯝ ꯁꯃꯔꯦꯟꯗ꯭ꯔꯒ ꯂꯣꯏꯅꯅ ꯙꯀꯥꯒꯤ ꯄꯨꯒꯣꯁ ꯍꯥꯏ ꯁ꯭ꯀꯨꯜꯗ ꯀ꯭ꯂꯥꯁ 9 ꯐꯥꯎꯕ ꯇꯝꯊꯈꯤ꯫ ꯙꯀꯥꯗꯒꯤ ꯍꯜꯂꯛꯂꯒ ꯏꯔꯥꯕꯣꯠ ꯋꯥꯡꯈꯩ ꯅꯤꯡꯊꯦꯝ ꯄꯨꯈ꯭ꯔꯤ ꯃꯄꯥꯜꯒꯤ ꯃꯇꯝ ꯑꯃꯒꯤ ꯖꯣꯟ ꯁ꯭ꯇꯣꯟ ꯁ꯭ꯀꯨꯜꯗ ꯇꯝꯂꯤꯉꯩꯒꯤ ꯃꯍꯥꯛꯀꯤ ꯅꯨꯡꯁꯤꯖꯔꯕ ꯃꯇꯥꯎ, ꯃꯥꯏꯕꯝ ꯇꯣꯝꯕꯒꯤ ꯁꯪꯒꯥꯏꯗ ꯆꯪꯖꯐꯝ ꯂꯧꯗꯨꯅ ꯂꯩꯈꯤ꯫ ꯇꯣꯝꯕꯒꯤ ꯃꯄꯥ ꯏꯕꯨꯡꯉꯣ ꯃꯥꯏꯕꯝ ꯁꯝꯗꯦꯟ ꯃꯇꯝ ꯑꯗꯨꯒꯤ ꯁꯛꯅꯥꯏꯔꯕ ꯗꯔꯕꯥꯔ ꯃꯦꯝꯕꯔ ꯑꯃꯅꯤ꯫ ꯏꯔꯥꯕꯣꯠꯄꯨ ꯑꯄꯣꯛꯄ ꯃꯆꯥꯃꯛꯀꯨꯝ ꯅꯨꯡꯁꯤꯅ ꯅꯥꯎꯀꯣꯟꯖꯈꯤ꯫ ꯃꯥꯏꯕꯝ ꯁꯝꯗꯦꯟꯅ ꯏꯔꯥꯕꯣꯠꯀꯤ ꯐꯨꯠꯕꯣꯜ ꯃꯁꯥꯟꯅꯗ ꯊꯣꯏꯗꯣꯛꯅ ꯍꯩꯁꯤꯡꯕ ꯎꯔꯗꯨꯅ ꯀꯥꯡꯖꯩꯕꯨꯡꯗ ꯄꯨꯗꯨꯅ ꯆꯨꯔꯆꯥꯟ 11ꯗ ꯌꯥꯎꯍꯟꯗꯨꯅ ꯕ꯭ꯔꯤꯇꯤꯁ 11ꯒ ꯐꯨꯠꯕꯣꯜ ꯁꯥꯟꯅꯍꯟꯈꯤ꯫ ꯆꯍꯤ ꯈꯨꯗꯤꯡꯒꯤ ꯕ꯭ꯔꯤꯇꯤꯁ 11ꯅ ꯊꯣꯏꯔꯝꯕ ꯐꯨꯠꯕꯣꯜ ꯃꯦꯆ ꯀꯨꯝ ꯑꯗꯨꯗ ꯏꯔꯥꯕꯣꯠꯅ ꯒꯣꯜ ꯌꯥꯝꯅ ꯆꯟꯁꯤꯟꯗꯨꯅ ꯆꯨꯔꯆꯥꯟ 11ꯅ ꯊꯣꯏꯈꯤ꯫ ꯃꯇꯤꯛ ꯆꯥꯔꯕ ꯏꯔꯥꯕꯣꯠꯀꯤ ꯍꯩꯁꯤꯡꯕ ꯈꯪꯂꯗꯨꯅ ꯆꯨꯔꯆꯥꯟ ꯃꯍꯥꯔꯥꯖꯀꯤ ꯃꯌꯥꯝꯕꯨꯡ ꯑꯇꯣꯟꯕ ꯆꯟꯗ꯭ꯔꯥꯁꯀꯤ ꯃꯃꯣꯝ ꯈꯣꯝꯗꯣꯟ ꯁꯅꯥ ꯊꯥꯖꯈꯤ꯫ ꯄꯟꯆꯥꯏ ꯃꯦꯝꯕꯔ ꯍꯥꯞꯈꯤ, ꯂꯧꯆꯥ ꯄꯔꯤ 25 ꯄꯤꯈꯤ꯫ ꯑꯀꯥꯕꯗ ꯁꯥꯃꯨ ꯇꯣꯡ, ꯑꯀꯨꯝꯕꯗ ꯗꯣꯂꯥꯏ ꯇꯣꯡ, ꯃꯅꯥꯏ ꯃꯁꯟ ꯀꯌꯥꯒ ꯂꯣꯏꯅꯅ ꯍꯥꯏꯅ ꯍꯨꯝꯅ ꯂꯦꯟꯕ ꯄꯨꯟꯁꯤ ꯇꯥꯟꯐꯝ ꯇꯥꯟꯐꯪꯖꯈꯤ꯫ ꯁꯥꯟꯅꯕꯒꯤ ꯏꯍꯧꯗ ꯃꯁꯥ ꯃꯎ ꯐꯕ ꯈꯨꯟꯅꯥꯏ ꯑꯃ ꯁꯦꯝꯒꯠꯅꯕꯒꯤ ꯄꯥꯟꯗꯝꯗ ꯏꯝꯐꯥꯜ ꯇꯥꯎꯟ ꯀ꯭ꯂꯕ 1922, ꯃꯅꯤꯄꯨꯔ ꯀ꯭ꯔꯤꯀꯦꯠ ꯀ꯭ꯂꯕ 1929 ꯂꯤꯡꯗꯨꯅ ꯃꯅꯤꯄꯨꯔꯒꯤ ꯏꯍꯥꯟ ꯍꯥꯟꯕ ꯁ꯭ꯄꯣꯔꯠꯁ ꯃꯨꯚꯃꯦꯟꯠ ꯁꯥꯒꯠꯄꯗ ꯏꯔꯥꯕꯣꯠꯅ ꯂꯝꯖꯤꯡꯂꯛꯈꯤ꯫ ꯃꯩꯇꯩꯒꯤ ꯂꯨꯞ ꯑꯃ ꯑꯣꯏꯔꯤꯕ ꯁꯠꯖꯥꯜꯕꯨꯁꯨ ꯖꯅꯅꯦꯇꯥꯅ ꯅꯨꯡꯁꯤꯖꯅ ꯄꯨꯛꯅꯤꯡ ꯊꯧꯒꯠꯂꯝꯃꯤ꯫ ꯀꯥꯡ, ꯁꯒꯣꯜ ꯀꯥꯡꯖꯩ, ꯐꯨꯠꯕꯣꯜ, ꯍꯣꯀꯤ, ꯀ꯭ꯔꯤꯀꯦꯠ, ꯕꯦꯗꯃꯤꯟꯇꯟ, ꯂꯣꯟ ꯇꯦꯅꯤꯁꯀꯤ ꯑꯊꯣꯏꯕ ꯁꯥꯟꯅꯔꯣꯏꯅꯤ꯫ ꯊꯤꯌꯦꯇꯔ, ꯗ꯭ꯔꯥꯃꯥ ꯑꯃꯁꯨꯡ ꯈꯣꯔꯤꯔꯣꯜꯒꯤ ꯂꯝꯗ ꯃꯅꯤꯄꯨꯔ ꯗ꯭ꯔꯥꯃꯥꯇꯤꯛ ꯌꯨꯅꯤꯌꯟ 1930ꯗ ꯂꯤꯡꯕꯗ ꯏꯔꯥꯕꯣꯠꯀꯤ ꯊꯧꯗꯥꯡ ꯆꯥꯎꯏ꯫ MDUꯒꯤ ꯂꯥꯡꯒꯣꯜ ꯀꯥꯔꯟ ꯁꯤꯝꯕꯣꯜ ꯏꯔꯥꯕꯣꯠꯅ ꯗꯤꯖꯥꯏꯟ ꯇꯧꯈꯤꯕꯅꯤ꯫ ꯃꯅꯤꯄꯨꯔꯤ ꯈꯣꯔꯤꯔꯣꯜ ꯆꯥꯎꯈꯠꯅꯕ ꯃꯅꯤꯄꯨꯔꯤ ꯁꯥꯍꯤꯇ꯭ꯌ ꯄꯔꯤꯁꯠ 1935 ꯂꯤꯡꯕꯗ ꯏꯍꯥꯟ ꯍꯥꯟꯕ ꯐꯥꯎꯟꯗꯔ ꯁꯦꯀ꯭ꯔꯦꯇꯔꯤ ꯑꯣꯏꯈꯤ꯫ 1902 ꯄ꯭ꯔꯚꯥꯁ ꯃꯤꯂꯟ ꯕꯦꯡꯒꯣꯂꯤ ꯂꯣꯟꯗ ꯁꯥꯟꯅꯈꯤꯕ ꯏꯍꯥꯟ ꯍꯥꯟꯕ ꯗ꯭ꯔꯥꯃꯥ ꯑꯣꯏꯅ ꯁꯥꯟꯅꯔꯛꯄꯗ ꯏꯔꯥꯕꯣꯠꯅ ꯑꯥꯔꯇꯤꯁ ꯑꯣꯏꯈꯤ꯫ 1905ꯗ ꯄꯒꯂꯤꯅꯤ ꯕꯪꯒ꯭ꯂꯥꯗꯒꯤ ꯃꯅꯤꯄꯨꯔꯤꯗ ꯍꯟꯗꯣꯛꯇꯨꯅ ꯁꯥꯟꯅꯕꯗꯁꯨ ꯏꯔꯥꯕꯣꯠ ꯑꯥꯔꯇꯤꯁ ꯑꯣꯏꯅ ꯌꯥꯎꯔꯛꯈꯤ꯫ 1925ꯗ ꯂꯥꯏꯔꯦꯟꯃꯌꯨꯝ ꯏꯕꯨꯡꯉꯣꯍꯜꯒꯤ ꯅꯔꯁꯤꯡꯍ ꯗ꯭ꯔꯃꯥꯗ ꯀꯨꯃꯨꯠꯀꯤ ꯁꯛꯇꯝ ꯂꯥꯡꯏ꯫ ꯇꯤꯀꯦꯠ ꯂꯧꯗꯨꯅ ꯁꯥꯟꯅꯕ ꯑꯍꯥꯟꯕ ꯁꯣꯁꯤꯌꯦꯜ ꯄ꯭ꯂꯦ ꯁꯣꯔꯣꯈꯥꯏꯕꯝ ꯂꯂꯤꯠꯀꯤ ꯑꯔꯦꯞꯄ ꯃꯔꯨꯞ ꯗ꯭ꯔꯃꯥꯗ ꯍꯦꯔꯣ ꯆꯟꯗ꯭ꯔ ꯁꯤꯡ ꯁꯥꯈꯤ꯫ ꯚꯛꯇ ꯕꯤꯂꯃꯪꯒꯣꯜ ꯗ꯭ꯔꯃꯥꯗ ꯚꯛꯇ ꯕꯤꯂꯃꯪꯒꯣꯜ, ꯔꯥꯅꯤ ꯗꯨꯔꯒꯥꯕꯇꯤꯗ ꯔꯨꯄꯃꯇꯤꯒꯤ ꯁꯛꯇꯝ ꯂꯥꯡꯈꯤ꯫ ꯗꯦꯕꯂꯥ ꯗꯦꯕꯤꯗ ꯕꯥꯜ ꯗꯦꯕꯁꯥꯏ, ꯁꯇꯤ ꯈꯣꯡꯅꯥꯡ ꯗ꯭ꯔꯃꯥꯗꯁꯨ ꯁꯔꯨꯛ ꯌꯥꯈꯤ꯫ ꯂꯨꯄꯥ 2 ꯀꯧꯕ ꯗ꯭ꯔꯃꯥꯗ ꯂꯥꯏꯔꯕ ꯑꯃꯒꯤ ꯁꯛꯇꯝ ꯂꯧꯗꯨꯅ "ꯂꯨꯄꯥ 2, ꯂꯨꯄꯥ 2ꯇ ꯄꯤꯕꯤꯌꯨ" ꯍꯥꯏꯅ ꯁꯣꯟꯗꯨꯅ ꯆꯠꯄꯗ ꯃꯥꯟꯃꯟꯈꯤꯗꯨꯅ ꯂꯤꯂꯥ ꯌꯦꯡꯈꯤꯕ ꯃꯍꯥꯔꯥꯖ ꯆꯨꯔꯆꯥꯟ ꯃꯃꯤꯠꯇꯒꯤ ꯃꯄꯤ ꯁꯤꯟꯊꯈꯤ꯫ ꯁꯅꯥ ꯐꯤꯗꯥꯗꯒꯤ ꯂꯦꯡꯈꯠꯇꯨꯅ "ꯁꯦ, ꯅꯍꯥꯛꯀꯤ ꯂꯨꯄꯥ 2ꯗꯣ ꯂꯧꯔꯣ" ꯍꯥꯏꯅ ꯏꯔꯥꯕꯣꯠꯀꯤ ꯈꯨꯠꯇ ꯁꯤꯟꯅꯈꯤ꯫ ꯅꯨꯄꯤ ꯁꯥꯕꯗ ꯊꯣꯏꯗꯣꯛ ꯍꯦꯟꯗꯣꯛꯅ ꯃꯥꯟꯈꯤ ꯑꯃꯗꯤ ꯃꯤꯌꯥꯝꯅ ꯉꯥꯎꯅꯈꯤ꯫ ꯃꯁꯤꯃꯛꯅꯁꯨ ꯃꯍꯥꯛꯀꯤ ꯇꯨꯡꯒꯤ ꯄꯨꯟꯁꯤ ꯂꯝꯕꯤꯗ ꯄꯨꯂꯤꯁꯅ ꯐꯥꯅꯕ ꯂꯥꯛꯄꯗ ꯅꯨꯄꯤ ꯁꯥꯗꯨꯅ ꯀꯌꯥꯔꯛ ꯍꯟꯅ ꯄꯨꯂꯤꯁꯀꯤ ꯈꯨꯠꯇꯒꯤ ꯅꯥꯟꯊꯣꯛꯈꯤ꯫ ꯂꯥꯡꯒꯣꯜ ꯂꯦꯡꯗ ꯊꯣꯡ ꯁꯪꯒꯣꯟꯗꯒꯤ ꯁꯟꯗꯧꯔꯤ ꯊꯥꯗꯨꯅ ꯁꯟꯄꯣꯠ ꯈꯣꯏꯕ ꯆꯠꯄ ꯁꯥꯗꯨꯅ ꯄꯨꯂꯤꯁꯇꯒꯤ ꯅꯥꯟꯊꯣꯛꯈꯤꯕꯁꯨ ꯀꯣꯡꯒꯥꯏꯅꯤ꯫ ꯃꯦꯛꯁꯤꯝ ꯒꯣꯔꯀꯤꯒꯤ ꯃꯥꯗꯔ, M.K. ꯒꯥꯟꯙꯤꯒꯤ ꯌꯪ ꯏꯟꯗꯤꯌꯥ, ꯀꯥꯔꯜ ꯃꯥꯔꯛꯁꯀꯤ ꯗꯥꯁ ꯀꯦꯄꯤꯇꯦꯜ, ꯑꯃꯤꯜ ꯕꯨꯔꯥꯁꯀꯤ ꯋꯥꯠ ꯏꯁ ꯃꯥꯔꯛꯁꯤꯖꯝ, ꯕꯟꯀꯤꯝ ꯆꯟꯗ꯭ꯔ ꯆꯠꯇꯣꯄꯥꯙ꯭ꯌꯥꯌꯒꯤ ꯒ꯭ꯔꯟꯊꯕꯂꯤ, ꯚ꯭ꯂꯥꯗꯤꯃꯤꯔ ꯂꯦꯅꯤꯟ ꯑꯃꯁꯨꯡ ꯀꯥꯔꯜ ꯃꯥꯔꯛꯁꯀꯤ ꯁ꯭ꯇꯦꯠ ꯑꯦꯟ ꯔꯤꯚꯣꯂꯨꯁꯟ ꯈꯣꯏꯗꯥꯅ ꯄꯥꯖꯩ, ꯅꯩꯅꯖꯈꯤ꯫ ꯍꯤꯖꯝ ꯏꯔꯥꯕꯣꯠ ꯃꯅꯤꯄꯨꯔꯤ ꯆꯦꯐꯣꯡꯒꯤ ꯑꯄꯣꯛꯄꯅꯤ꯫ ꯏꯔꯥꯕꯣꯠꯅ ꯏꯗꯤꯇꯔ ꯑꯣꯏꯗꯨꯅ 1922ꯗ ꯃꯩꯇꯩ ꯆꯅꯨ ꯈꯨꯠꯅ ꯏꯗꯨꯅ ꯑꯃꯗꯤ 1947ꯇ ꯑꯅꯧꯕ ꯖꯨꯒ ꯐꯣꯡꯈꯤ꯫ ꯁꯩꯔꯦꯡ 23 ꯌꯥꯎꯕ ꯁꯩꯗꯝ ꯁꯩꯔꯦꯡ 1930, ꯁꯩꯔꯦꯡ 49 ꯌꯥꯎꯕ ꯁꯤꯂꯦꯠ ꯖꯦꯜꯗ ꯂꯩꯔꯤꯉꯩꯗ ꯏꯕ ꯏꯃꯥꯒꯤ ꯄꯨꯖꯥ 1987ꯇ ꯐꯣꯡꯈꯤ꯫ ꯂꯣꯛꯃꯥꯟꯌ ꯇꯤꯂꯛꯀꯤ ꯄꯨꯟꯁꯤ ꯋꯥꯔꯤ 1933, ꯖꯣꯏꯃꯇꯤ, ꯗ꯭ꯔꯃꯥ ꯌꯥꯀꯥꯏꯔꯣꯜ ꯆꯦꯐꯣꯡꯒꯤ 11ꯁꯨꯕ ꯃꯁꯤꯡꯗ ꯐꯣꯡꯈꯤꯕ꯫ ꯗ꯭ꯔꯃꯥꯒꯤ ꯂꯥꯏꯔꯤꯛ ꯒꯣꯃꯇꯤ, ꯕꯟꯀꯤꯝ ꯆꯟꯗ꯭ꯔꯒꯤ ꯀ꯭ꯔꯤꯁꯅꯀꯥꯟꯇꯒꯤ will novel ꯍꯟꯗꯣꯛꯄ, ꯃꯟꯗꯂꯦꯒꯤ ꯈꯣꯡꯐꯝ 1937 ꯂꯝꯀꯣꯏ ꯋꯥꯔꯤ, ꯑꯦꯁꯦ ꯂꯥꯏꯔꯤꯛꯁꯤꯡ, ꯗꯂꯤꯜ ꯑꯃꯁꯨꯡ ꯗꯔꯀꯥꯁ ꯏꯕ, ꯍꯧꯖꯤꯛ ꯇꯧꯒꯗꯕꯁꯤ ꯀꯔꯤꯅꯣ, ꯀꯦꯄꯤꯇꯦꯂꯤꯖꯝ ꯑꯃꯗꯤ ꯃꯣꯍꯤꯅꯤ ꯍꯥꯏꯔꯤꯕ ꯅꯣꯚꯦꯜ ꯑꯁꯤ ꯑꯣꯒꯁ 1931ꯗꯒꯤ ꯁꯤꯔꯤꯌꯦꯜ ꯑꯣꯏꯅ ꯌꯥꯀꯥꯏꯔꯣꯜ ꯆꯦꯐꯣꯡꯗ ꯐꯣꯡꯈꯤ꯫ ꯏꯁꯩ ꯃꯌꯦꯛ ꯏꯕ ꯑꯣꯏꯅ ꯏꯔꯥꯕꯣꯠꯀꯤ ꯏꯁꯩꯁꯤꯡ, ꯆꯠꯂꯣ ꯆꯠꯁꯤ ꯏꯆꯤꯟ ꯏꯅꯥꯎꯁꯥ, ꯂꯧꯃꯤꯒꯤ ꯂꯩꯕꯥꯛ ꯁꯦꯝꯂꯨꯁꯤ, ꯊꯥꯡꯒꯣꯜ ꯑꯗꯨ ꯃꯌꯥ ꯊꯥꯡꯉꯨ ꯊꯧꯅꯥ, ꯍꯦ ꯂꯧꯎꯕ꯫ ꯊꯥꯡꯒꯣꯜ ꯑꯗꯨ ꯃꯌꯥ ꯊꯥꯡꯉꯨ ꯊꯧꯅꯥ, ꯍꯦ ꯂꯧꯎꯕ, ꯊꯥꯡꯒꯣꯜ ꯑꯗꯨ ꯃꯌꯥ ꯊꯥꯡꯉꯨ ꯊꯧꯅꯥ꯫ ꯊꯥꯡꯒꯣꯜ ꯑꯗꯨ ꯃꯌꯥ ꯊꯥꯡꯉꯨ ꯊꯧꯅꯥ, ꯍꯦ ꯂꯧꯎꯕ, ꯊꯥꯡꯒꯣꯜ ꯑꯗꯨ ꯃꯌꯥ ꯊꯥꯡꯉꯨ ꯊꯧꯅꯥ, ꯍꯦ ꯂꯧꯎꯕ꯫ ꯍꯥꯏꯔꯤꯕ ꯏꯁꯩ ꯑꯁꯤꯃꯛ ꯕꯪꯒ꯭ꯂꯥꯗꯦꯁꯀꯤ ꯅꯦꯇ꯭ꯔꯀꯣꯅꯥꯗ ꯏꯔꯥꯕꯣꯠ ꯃꯁꯥꯅ ꯁꯨꯔ ꯄꯥꯟꯗꯨꯅ ꯁꯛꯈꯤ꯫ ꯃꯁꯤꯗ ꯑꯣꯜ ꯏꯟꯗꯤꯌꯥ CPI ꯀꯥꯎꯟꯁꯤꯜꯒꯤ ꯖꯦꯅꯔꯦꯜ ꯁꯦꯀ꯭ꯔꯦꯇꯔꯤ P.C. ꯖꯣꯁꯤꯅ ꯑꯉꯛꯄ ꯐꯪꯅ ꯊꯥꯒꯠꯈꯤ꯫ ꯑꯍꯤꯡ ꯍꯧꯈ꯭ꯔꯦ ꯍꯧꯒꯠꯂꯣ ꯂꯧꯃꯤ, ꯆꯦꯛꯁꯤꯜꯂꯨꯍꯦ ꯐꯧꯗꯣ ꯑꯁꯤꯅꯆꯤꯡꯕ ꯏꯔꯥꯕꯣꯠꯀꯤ ꯏꯁꯩꯁꯤꯡ ꯉꯁꯤ ꯐꯥꯎꯕ ꯀ꯭ꯂꯥꯁꯤꯛ ꯑꯣꯏꯗꯨꯅ ꯂꯩꯍꯧꯔꯤ꯫ ꯃꯌꯥ ꯊꯥꯡꯉꯨ ꯊꯧꯅ ꯊꯥꯡꯉꯨ, ꯊꯥꯡꯉꯨ ꯇꯣꯏꯅ ꯇꯣꯏꯅ꯫ ꯃꯌꯥ ꯊꯥꯡꯉꯨ ꯊꯧꯅ ꯊꯥꯡꯉꯨ, ꯊꯥꯡꯉꯨ ꯇꯣꯏꯅ ꯇꯣꯏꯅ꯫ ꯈꯨꯟꯅꯥꯏ ꯌꯥꯑꯣꯟꯂꯣꯏ, ꯀꯕꯤ, ꯑꯏꯕ, ꯑꯣꯖꯥ, ꯗ꯭ꯔꯃꯥ ꯑꯥꯔꯇꯤꯁ, ꯁꯩꯔꯦꯡꯕ, ꯁꯩꯁꯛꯄ ꯑꯃꯗꯤ ꯁꯩꯔꯥꯡꯕ, ꯖꯔꯅꯦꯂꯤꯁ, ꯃꯍꯩꯔꯣꯏ ꯏꯍꯧꯒꯤ ꯑꯄꯣꯛꯄ, ꯄꯣꯂꯤꯇꯤꯁꯤꯌꯟ, ꯑꯅꯧꯕ ꯃꯅꯤꯄꯨꯔꯤ ꯌꯥꯑꯣꯟꯂꯣꯏ ꯂꯝꯌꯥꯟꯕ ꯑꯣꯏꯅ ꯍꯤꯔꯝ ꯀꯌꯥꯗ ꯁꯅꯥꯒꯤ ꯈꯣꯡꯒꯨꯜ ꯊꯝꯕꯤꯔꯝꯕ ꯍꯤꯖꯝ ꯏꯔꯥꯕꯣꯠꯅꯤ꯫ ꯏꯔꯥꯕꯣꯠꯅ ꯇꯥꯏꯕꯪ ꯈꯣꯡꯗꯥꯔꯛꯇ꯭ꯔꯤꯉꯩ ꯆꯍꯤ 5ꯃꯨꯛꯀꯤ ꯃꯃꯥꯡꯗ, 1891, ꯑꯦꯡꯒ꯭ꯂꯣ ꯃꯅꯤꯄꯨꯔꯤ ꯋꯥꯔ ꯊꯣꯛꯈ꯭ꯔꯕ ꯃꯇꯨꯡ, ꯕ꯭ꯔꯤꯇꯤꯁꯀꯤ ꯌꯨꯅꯤꯌꯟ ꯖꯦꯛ ꯐꯤꯔꯥꯜꯅ ꯀꯪꯂꯥꯅꯨꯡꯗ ꯍꯥꯏꯅ ꯍꯨꯝꯅ ꯄꯥꯏꯔꯝꯈꯤ꯫ ꯑꯊꯧꯕ ꯃꯄꯥꯔꯤ ꯕꯤꯔ ꯇꯤꯀꯦꯟꯗ꯭ꯔꯖꯤꯠ ꯑꯃꯗꯤ ꯊꯪꯒꯥꯜ ꯖꯦꯅꯔꯦꯜꯅꯆꯤꯡꯕꯒꯤ ꯋꯥꯌꯦꯜ ꯐꯥꯁꯤ ꯇꯧꯗꯨꯅ ꯍꯥꯠꯈꯤꯕ ꯃꯅꯤꯟ ꯅꯥꯏꯅ ꯋꯥꯔꯤꯅꯔꯝꯃꯤ, ꯏꯅꯤꯟ ꯅꯥꯏꯅ ꯋꯥꯔꯧꯅꯔꯝꯃꯤ꯫ 1904 ꯑꯍꯥꯟꯕ ꯅꯨꯄꯤ ꯂꯥꯟꯗ ꯆꯍꯤ 9ꯇ ꯉꯥꯏꯔꯤꯕ ꯅꯧꯔꯤꯕ ꯏꯔꯥꯕꯣꯠ ꯈꯨꯠꯇ ꯃꯩꯔꯥ ꯄꯥꯏꯗꯨꯅ ꯁꯣꯇꯣ ꯁꯥꯍꯦꯕꯀꯤ ꯕꯪꯒ꯭ꯂꯥ ꯃꯩ ꯊꯥꯕ ꯌꯥꯎꯈꯤ꯫ ꯖꯅꯅꯦꯇꯥ ꯍꯤꯖꯝ ꯏꯔꯥꯕꯣꯠꯀꯤ ꯃꯇꯥꯡꯗ ꯂꯣꯏꯅꯁꯤꯜꯂꯣꯟ ꯆꯦꯐꯣꯡꯒꯤ ꯏꯗꯤꯇꯔ ꯑꯣꯏꯕꯤꯔꯝꯕ ꯗꯣꯛꯇꯔ S.K. ꯑꯄꯥꯟꯕꯅ ꯑꯁꯨꯝꯅ ꯊꯝꯕꯤꯔꯤ꯫ ꯃꯤꯌꯥꯝꯒꯤ ꯂꯨꯆꯤꯡꯕ ꯅꯦꯇꯥ ꯍꯤꯖꯝ ꯏꯔꯥꯕꯣꯠꯀꯤ ꯃꯇꯥꯡꯗ ꯑꯩꯒꯤ ꯑꯣꯏꯕ ꯋꯥꯈꯜꯂꯣꯟ ꯈꯖꯤꯛꯇꯪ ꯊꯝꯖꯒꯦ꯫ ꯃꯍꯥꯛ ꯇꯣꯜꯂ ꯇꯥꯔꯕ ꯃꯤꯌꯥꯝꯕꯨ ꯑꯅꯧꯕ ꯊꯧꯅꯥ ꯄꯤꯕꯤꯔꯝꯕ ꯖꯥꯇꯤꯒꯤ ꯃꯔꯨꯞꯅꯤ꯫ ꯃꯃꯥ ꯂꯩꯕꯥꯛꯄꯨ ꯅꯨꯡꯄꯥꯟ ꯐꯥꯎꯅ ꯅꯨꯡꯁꯤꯖꯕ ꯂꯝꯌꯥꯟꯕꯅꯤ꯫ ꯌꯥꯝꯅ ꯋꯥꯅ ꯍꯧꯔꯛꯈꯤ꯫ ꯃꯥꯏꯊꯣꯡ ꯌꯥꯝꯕꯅꯤ, ꯁꯛꯂꯣꯟ ꯌꯥꯝꯕꯅꯤ, ꯃꯤꯌꯥꯝꯒꯤꯗꯃꯛ ꯀꯠꯊꯣꯛꯂꯕ ꯄꯨꯟꯁꯤꯅꯤ, ꯊꯋꯥꯏꯒꯤ ꯅꯤꯡꯇꯝꯕ ꯄꯤꯔꯝꯕꯅꯤ, ꯃꯩꯗ ꯏꯛꯂꯕ ꯑꯁꯦꯡꯕ ꯁꯅꯥꯒꯤ ꯌꯨꯝꯕꯤꯅꯤ ꯍꯥꯏꯕ ꯌꯥꯏ, ꯅꯤꯡꯇꯝꯕꯒꯤ ꯑꯍꯤꯡꯕ ꯁꯛꯇꯝꯅꯤ꯫ ꯂꯝꯌꯥꯟꯕ ꯍꯤꯖꯝ ꯏꯔꯥꯕꯣꯠꯀꯤ ꯄꯨꯟꯁꯤꯗ ꯄꯤꯛꯂꯤꯉꯩꯗ ꯃꯍꯥꯛꯀꯤ ꯃꯥꯃ ꯁꯒ꯭ꯋꯥꯏꯖꯝ ꯏꯕꯣꯆꯧꯕꯅ ꯁꯅꯥ ꯀꯣꯅꯨꯡꯒꯤ ꯑꯣꯏꯕ ꯗꯔꯕꯥꯔꯒꯤ ꯋꯥꯌꯦꯜꯒꯤ ꯑꯄꯦꯟ ꯄꯦꯟꯗ ꯇꯧꯔꯤꯕ ꯊꯣꯛꯂꯤꯕ ꯊꯧꯗꯣꯛ ꯋꯥꯊꯣꯛ ꯃꯌꯥꯝꯒꯤ ꯋꯥꯔꯤ ꯂꯤꯗꯨꯅ ꯇꯝꯕꯗ ꯏꯔꯥꯕꯣꯠꯅ ꯊꯋꯥꯏ ꯌꯥꯎꯅ ꯇꯥꯈꯤ꯫ ꯀꯅꯥꯒꯨꯝꯕ ꯑꯃꯠꯇꯅ ꯃꯍꯥꯛꯀꯤ ꯃꯐꯝꯗ ꯏꯟꯁꯄꯤꯔꯦꯁꯟ ꯏꯊꯤꯜ ꯄꯤꯈꯤꯕ ꯂꯩꯇꯦ꯫ ꯃꯍꯥꯛꯇꯤ ꯅꯨꯡꯗꯒꯤ, ꯊꯅꯨꯡꯗꯒꯤ ꯊꯣꯔꯛꯄ, ꯐꯥꯎꯔꯛꯄ ꯏꯊꯤꯜꯕꯨ ꯃꯁꯥꯅ ꯂꯧꯖꯕꯇꯅꯤ꯫ ꯑꯃꯔꯣꯝꯗ ꯃꯍꯥꯛꯀꯤ ꯃꯃꯤꯠꯇ ꯍꯦꯛ ꯍꯦꯛ ꯃꯤꯇꯩ ꯂꯩꯃꯅ ꯌꯣꯂꯤꯡ ꯐꯂꯥꯡ ꯆꯟꯗꯨꯅ ꯂꯩꯕ ꯁꯛꯇꯝ ꯎꯔꯛꯏ, ꯃꯗꯨꯗ ꯈꯥꯡꯕ ꯉꯝꯗ꯭ꯔꯕ ꯊꯃꯣꯏꯅ ꯀꯠꯊꯣꯛꯈꯤꯕ ꯄꯨꯟꯁꯤꯅꯤ꯫ ꯄꯥꯝꯍꯩꯕꯒꯤ ꯃꯄꯥꯔꯤ ꯉꯧꯕ꯭ꯔꯥꯝ ꯁꯥꯏꯗꯒꯤ ꯚꯗ꯭ꯔ, ꯚꯗ꯭ꯔꯗꯒꯤ ꯅꯔꯁꯤꯡ, ꯅꯔꯁꯤꯡꯗꯒꯤ ꯚꯒꯦꯟꯗ꯭ꯔ, ꯚꯒꯦꯟꯗ꯭ꯔꯗꯒꯤ ꯆꯥꯎꯕꯤꯌꯥꯏꯃ꯫ ꯑꯁꯨꯝꯅ ꯁꯝꯊꯔꯛꯈꯤꯕꯅ ꯆꯥꯎꯕꯤꯌꯥꯏꯃꯅ ꯄꯣꯛꯄ ꯑꯉꯥꯡ ꯑꯣꯏꯔꯤꯕ ꯆꯍꯤ 7ꯇ ꯉꯥꯏꯔꯤꯕ ꯃꯄꯥꯔꯤ ꯆꯨꯔꯆꯥꯟꯕꯨ ꯕ꯭ꯔꯤꯇꯤꯁꯅ 1892ꯗ ꯅꯤꯡꯊꯧ ꯍꯥꯞꯇꯨꯅ ꯑꯖꯃꯦꯔ, ꯔꯥꯖꯁꯊꯥꯟꯗ ꯂꯥꯏꯔꯤꯛ ꯇꯝꯕ ꯊꯥꯈꯤ꯫ 1906 ꯕꯦꯡꯒꯥꯜꯒꯤ ꯃꯨꯔꯁꯤꯗꯥꯕꯥꯗꯇ ꯉꯥꯡꯕꯝ ꯅꯤꯉꯣꯜ ꯙꯅꯃꯟꯖꯨꯔꯤꯒ ꯄꯨꯟꯁꯤ ꯂꯩꯄꯨꯟ ꯁꯦꯝꯗꯨꯅ ꯂꯨꯍꯣꯡꯂꯕ ꯃꯇꯨꯡ, 1907 ꯆꯨꯔꯆꯥꯟ ꯅꯤꯡꯊꯧ ꯐꯝꯕꯥꯜ ꯇꯣꯡꯈꯤ꯫ ꯃꯇꯝꯗꯨꯗ ꯃꯅꯤꯄꯨꯔ ꯈꯨꯟꯅꯥꯏꯗ ꯈꯨꯟꯅꯥꯏꯆꯥꯁꯤꯡꯒꯤ ꯄꯨꯟꯁꯤꯕꯨ ꯇꯦꯝꯁꯤꯡꯅꯕ ꯀꯥꯡꯂꯣꯟ ꯀꯌꯥ ꯆꯠꯅꯈꯤ꯫ ꯐꯝꯅꯥꯏꯕꯁꯤꯡꯒꯤ ꯃꯃꯥꯡꯗ ꯁꯥꯇꯤꯟ ꯇꯨꯞꯄ ꯌꯥꯗꯕ, ꯐꯩꯖꯣꯝ ꯀꯨꯟꯖꯥ ꯊꯥꯗꯕ ꯌꯥꯗꯕ, ꯆꯤꯡ ꯇꯝ ꯇꯣꯉꯥꯟ ꯇꯣꯉꯥꯟ ꯁꯥꯁꯟ ꯆꯂꯥꯏꯗꯨꯅ ꯅꯨꯡꯁꯤꯅꯍꯟꯗꯅꯕ ꯃꯆꯥꯛ ꯑꯣꯏꯈꯤꯕ, ꯄꯥꯆ ꯅꯥꯄꯦꯠ, ꯆꯟꯗꯟ ꯁꯦꯟꯈꯥꯏ, ꯑꯃꯥꯡ ꯑꯁꯦꯡ, ꯌꯥꯏꯔꯦꯛ ꯁꯟꯇ꯭ꯔꯤ, ꯄꯤꯌꯣꯟ ꯑꯃꯤꯟꯒꯤ ꯆꯥꯛꯊꯥꯛ, ꯄꯣꯊꯥꯡ ꯕꯦꯒꯔ, ꯗꯣꯂꯥꯏꯔꯦꯡ ꯑꯃꯁꯨꯡ ꯑꯁꯤꯕꯒꯤ ꯄꯣꯠꯂꯣꯏꯃꯟ ꯀꯥꯡꯒꯠ, ꯇꯛꯁꯤ ꯁꯣꯟꯈꯤ ꯏꯔꯥꯕꯣꯠ꯫ ꯃꯤꯌꯥꯝꯒꯤꯗꯃꯛ ꯂꯦꯞꯂꯒꯦ ꯆꯞ ꯌꯨꯡꯅ ꯈꯟꯈꯤ꯫ ꯂꯩꯉꯥꯛꯀꯤ ꯇꯝꯊꯤꯔꯕ ꯆꯠꯅꯕꯤꯁꯤꯡꯒꯤ ꯃꯥꯌꯣꯛꯇ ꯆꯞ ꯌꯨꯡꯅ ꯂꯦꯞꯈꯤ꯫ ꯃꯁꯥꯃꯛ ꯄꯂꯥ ꯂꯦꯞꯇꯨꯅ ꯏꯁꯩ ꯁꯛꯈꯤ꯫ ꯂꯩꯇ ꯂꯥꯏꯔꯁꯤꯡꯒꯤ ꯐꯨꯝꯖꯤꯟꯈꯤꯕ ꯑꯁꯤꯕ ꯍꯛꯆꯥꯡ ꯀꯣꯊꯣꯛꯇꯨꯅ ꯄꯣꯠꯂꯣꯏꯈꯤ꯫ ꯃꯊꯧ ꯃꯉꯝ ꯄꯥꯡꯊꯣꯛꯈꯤ꯫ ꯀꯥꯡꯒꯠ ꯊꯤꯍꯟꯈꯤꯗꯦ꯫ 1934ꯗ ꯅꯤꯡꯊꯧ ꯆꯨꯔꯆꯥꯟꯅ ꯄ꯭ꯔꯦꯁꯤꯗꯦꯟꯠ, ꯑꯗꯨꯒ ꯖꯅꯅꯦꯇꯥ ꯍꯤꯖꯝ ꯏꯔꯥꯕꯣꯠꯅ ꯐꯥꯎꯟꯗꯔ ꯖꯦꯅꯔꯦꯜ ꯁꯦꯀ꯭ꯔꯦꯇꯔꯤ ꯑꯣꯏꯅ ꯂꯤꯡꯈꯤꯕ ꯅꯤꯈꯤꯜ ꯍꯤꯟꯗꯨ ꯃꯅꯤꯄꯨꯔꯤ ꯃꯍꯥꯁꯚꯥ 1938ꯗꯒꯤ ꯍꯤꯟꯗꯨ ꯍꯥꯏꯕ ꯋꯥꯍꯩꯁꯤ ꯂꯧꯊꯣꯛꯇꯨꯅ ꯅꯤꯈꯤꯜ ꯃꯅꯤꯄꯨꯔꯤ ꯃꯍꯥꯁꯚꯥ ꯑꯣꯏꯈꯤꯕꯇ ꯅꯠꯇꯅ, ꯏꯔꯥꯕꯣꯠꯅ ꯚꯥꯏꯁ ꯄ꯭ꯔꯦꯁꯤꯗꯦꯟꯠ ꯑꯣꯏꯔꯕ ꯂꯨꯞ ꯑꯁꯤꯅ ꯄꯣꯂꯤꯇꯤꯀꯦꯜ ꯄꯥꯔꯇꯤ ꯑꯣꯏꯅ ꯃꯤꯌꯥꯝꯒꯤ ꯌꯥꯏꯐꯅꯕ ꯊꯕꯛ ꯊꯧꯔꯝ ꯀꯌꯥ ꯄꯥꯏꯈꯠꯂꯛꯄꯗ, ꯅꯤꯡꯊꯧꯅ ꯂꯩꯉꯥꯛꯀꯤ ꯊꯕꯛ ꯇꯧꯕ ꯑꯃꯠꯇꯅ ꯅꯤꯈꯤꯜ ꯃꯅꯤꯄꯨꯔꯤ ꯃꯍꯥꯁꯚꯥ ꯌꯥꯎꯕ ꯌꯥꯔꯔꯣꯏ ꯍꯥꯏꯅ ꯌꯥꯊꯪ ꯇꯧꯊꯔꯛꯄꯗ, ꯖꯅꯅꯦꯇꯥ ꯏꯔꯥꯕꯣꯠꯅ ꯃꯍꯥꯛꯀꯤ ꯃꯃꯜ ꯌꯥꯝꯂꯕ ꯄꯟꯆꯥꯏ ꯃꯦꯝꯕꯔ ꯐꯝ ꯊꯥꯗꯣꯛꯈꯤ꯫ ꯃꯤꯍꯧꯈꯤꯗꯦ ꯁꯅꯥꯅ ꯄꯤꯕ ꯐꯝꯊꯣꯟꯁꯨ, ꯄꯥꯝꯈꯤꯗꯦ ꯅꯪꯗꯤ ꯁꯅꯥ ꯑꯎꯟꯁꯨ꯫ ꯃꯤꯍꯧꯈꯤꯗꯦ ꯁꯅꯥꯅ ꯄꯤꯕ ꯐꯝꯊꯣꯟꯁꯨ, ꯂꯦꯞꯈꯤ ꯂꯥꯏꯔ ꯂꯧꯃꯤꯁꯤꯡꯒꯤ, ꯂꯦꯞꯈꯤ ꯂꯥꯏꯔ ꯂꯧꯃꯤꯁꯤꯡꯒꯤ꯫ ꯔꯦꯚꯤꯅ꯭ꯌꯨ ꯗꯤꯄꯥꯔꯠꯃꯦꯟꯠꯀꯤ ꯀ꯭ꯂꯥꯔꯛ ꯑꯣꯏꯕ ꯏꯂꯥꯡꯕꯝ ꯇꯣꯝꯄꯣꯛꯁꯨ ꯂꯩꯉꯥꯛꯀꯤ ꯐꯝ ꯑꯁꯤ ꯊꯥꯗꯣꯛꯈꯤ꯫ 1939 ꯗꯤꯁꯦꯝꯕꯔ 12ꯒꯤ ꯅꯨꯄꯤ ꯂꯥꯜꯒꯤ ꯂꯃꯟ ꯈꯨꯝꯅꯕꯒꯤꯗꯃꯛ ꯑꯩꯈꯣꯏꯒꯤ ꯏꯃꯥꯁꯤꯡꯅ ꯆꯦꯡ ꯈꯨꯌꯥ ꯑꯃꯒꯤꯗꯃꯛ ꯏ ꯈꯨꯖꯣꯛ ꯈꯨꯖꯣꯛ ꯀꯠꯈꯤ꯫ ꯃꯁꯤꯕꯨ ꯌꯦꯡꯗꯨꯅ ꯂꯩꯈꯤꯗ꯭ꯔꯥ? ꯍꯧꯖꯤꯛ ꯀꯩꯁꯨꯝꯁꯪꯒꯤ ꯆꯦꯛꯄꯜ, ꯋꯥꯌꯦꯟꯁꯪꯒꯤ ꯆꯩꯔꯥꯛ ꯀꯤꯕꯒꯤ ꯃꯇꯝ ꯑꯣꯏꯗ꯭ꯔꯦ꯫ ꯅꯨꯄꯥꯒꯤ ꯊꯧꯗꯥꯡ ꯌꯥꯔꯁꯤ ꯍꯥꯏꯅ ꯖꯅꯋꯥꯔꯤ 7, 1940 ꯄꯨꯂꯤꯁ ꯕꯖꯥꯔ ꯂꯝꯄꯥꯛꯇ ꯋꯥ ꯉꯥꯡꯂꯨꯕꯗ ꯆꯍꯤ 3 ꯁ꯭ꯇꯦꯠ ꯃꯤꯂꯤꯇꯔꯤ ꯄꯨꯂꯤꯁꯅ ꯐꯥꯗꯨꯅ ꯀꯩꯁꯨꯝꯁꯪꯗ ꯊꯝꯈꯤ꯫ ꯏꯝꯐꯥꯜ ꯖꯦꯜꯗ ꯂꯩꯔꯝꯃꯤ꯫ ꯀꯩꯁꯨꯝꯁꯪꯗ ꯏꯔꯥꯕꯣꯠꯅ ꯐꯥꯗꯣꯛꯁꯤꯡꯒꯤ ꯑꯋꯥꯠ ꯑꯄꯥ ꯎꯔꯛꯈꯤ꯫ ꯃꯈꯣꯏꯒꯤ ꯍꯛ ꯇꯥꯟꯕ ꯍꯧꯈꯤ꯫ ꯇꯨꯝꯅ ꯍꯤꯞꯅꯅꯕ ꯐꯃꯨꯡ ꯄꯤꯗꯕꯒꯤ, ꯆꯥꯛꯁꯪ ꯂꯩꯇꯕꯒꯤ, ꯄꯨꯈꯝ ꯇꯦꯡꯒꯣꯠ ꯄꯤꯗꯕꯒꯤ, ꯄꯨꯛ ꯊꯟꯅꯅꯕ ꯄꯤꯖꯗꯕꯒꯤ, ꯑꯐꯕ ꯊꯛꯅꯅꯕ ꯏꯁꯤꯡ ꯄꯤꯗꯕꯒꯤ ꯐꯥꯗꯣꯛꯁꯤꯡꯒꯤꯗꯃꯛ ꯏꯍꯧ ꯍꯧꯈꯤ꯫ ꯃꯐꯝꯁꯤꯗ ꯏꯔꯥꯕꯣꯠꯄꯨ ꯐꯨꯗ ꯄꯣꯏꯖꯅꯤꯡ ꯇꯧꯗꯨꯅ ꯍꯥꯠꯅꯅꯕ ꯍꯣꯠꯅꯈꯤ ꯍꯥꯏꯅꯩ꯫ ꯈꯥꯡꯕ ꯂꯥꯛꯄ ꯉꯝꯂꯛꯇꯕꯗꯒꯤ ꯁꯤꯂꯦꯠ ꯖꯦꯜꯗ ꯍꯣꯡꯗꯣꯛꯈꯤ꯫ ꯁꯤꯂꯦꯠ ꯖꯦꯜꯗ ꯄꯨꯈꯤꯕ ꯂꯝꯕꯤꯗ ꯏꯔꯥꯕꯣꯠꯄꯨ ꯃꯤꯌꯥꯝꯅ ꯗꯤꯃꯥꯄꯨꯔ ꯐꯥꯎ ꯏꯟꯅꯈꯤ꯫ ꯁꯦꯟꯇ꯭ꯔꯦꯜ ꯀꯤꯁꯥꯟ ꯀꯥꯎꯟꯁꯤꯜꯅ ꯏꯔꯥꯕꯣꯠ ꯐꯥꯕ ꯌꯥꯔꯣꯏ ꯍꯥꯏꯅ ꯏꯍꯧ ꯍꯧꯔꯛꯄꯗꯒꯤ 1943 ꯃꯥꯔꯆꯀꯤ ꯇꯥꯡ 20 ꯁꯤꯂꯦꯠ ꯖꯦꯜꯗꯒꯤ ꯊꯥꯗꯣꯔꯛꯈꯤ꯫ ꯏꯔꯥꯕꯣꯠ ꯃꯁꯥꯒꯤ ꯄꯣꯛꯅꯐꯝ ꯃꯅꯤꯄꯨꯔꯗ ꯆꯪꯕ ꯊꯤꯡꯈꯤꯕꯗꯒꯤ ꯆꯍꯤ 3 ꯑꯁꯥꯝꯗ ꯂꯩꯈꯤ꯫ ꯑꯁꯥꯝꯗꯁꯨ ꯆꯥ ꯊꯥꯕꯗ ꯌꯥꯎꯕ ꯁꯤꯟꯃꯤꯁꯤꯡꯒꯤ ꯍꯛ ꯐꯪꯅꯕ ꯇ꯭ꯔꯤꯚꯥꯒꯣ ꯏꯍꯧ ꯍꯧꯈꯤ꯫ ꯑꯁꯥꯝꯗ ꯂꯪ ꯇꯥꯡꯍꯟꯕꯒꯤ ꯃꯥꯌꯣꯛꯇ ꯏꯔꯥꯡ ꯍꯧꯕꯁꯨ ꯏꯔꯥꯕꯣꯠꯅ ꯂꯝꯖꯤꯡꯈꯤ꯫ 1943ꯒꯤ ꯀꯝꯃꯨꯅꯤꯁ꯭ꯠ ꯄꯥꯔꯇꯤ ꯑꯣꯐ ꯏꯟꯗꯤꯌꯥꯒꯤ ꯕꯣꯝꯕꯦ ꯃꯤꯐꯝ ꯏꯔꯥꯕꯣꯠꯅ ꯑꯁꯥꯝꯒꯤ ꯃꯤꯍꯨꯠ ꯑꯣꯏꯅ ꯁꯔꯨꯛ ꯌꯥꯈꯤ꯫ ꯃꯥꯔꯆ 1944ꯗ ꯀꯤꯁꯥꯟ ꯀꯣꯟꯐꯔꯦꯟꯁ ꯌꯥꯎꯕ ꯕꯦꯡꯒꯥꯜꯒꯤ ꯕꯦꯖꯋꯥꯗꯥꯗ ꯂꯩꯕ ꯀꯦꯇꯥꯀꯣꯜ ꯈꯨꯡꯒꯪꯗ ꯆꯠꯈꯤ꯫ ꯕꯦꯡꯒꯥꯜ ꯀꯝꯃꯨꯅꯤꯁ꯭ꯠ ꯄꯥꯔꯇꯤ ꯑꯣꯐꯤꯁꯇ ꯂꯩꯔꯛꯈꯤ꯫ ꯆꯍꯤꯁꯤꯃꯛꯇꯗ ꯁꯨꯔꯃꯥ ꯚꯦꯂꯤ ꯄ꯭ꯔꯣꯚꯤꯖꯅꯦꯜ ꯀꯤꯁꯥꯟ ꯁꯚꯥꯒꯤ ꯆꯍꯤꯒꯤ ꯃꯤꯐꯝ ꯌꯥꯎꯅꯕꯒꯤꯗꯃꯛ ꯁꯤꯜꯍꯦꯠ ꯆꯠꯈꯤ꯫ ꯁꯤꯜꯆꯔ ꯗꯤꯁꯇ꯭ꯔꯤꯛ ꯖꯦꯜꯗ ꯊꯥ 4ꯔꯣꯝ, ꯁꯦꯞꯇꯦꯝꯕꯔ 15, 1944ꯗꯒꯤ ꯖꯅꯋꯥꯔꯤ 10, 1945 ꯐꯥꯎꯕ ꯀꯝꯃꯨꯅꯤꯁ꯭ꯠ ꯑꯣꯏꯕꯒꯤ ꯏꯔꯥꯕꯣꯠꯄꯨ ꯐꯥꯗꯨꯅ ꯑꯁꯥꯝꯒꯤ ꯀꯩꯁꯨꯝꯁꯪꯗ ꯊꯝꯈꯤ꯫ ꯏꯔꯥꯕꯣꯠꯅ ꯂꯝꯖꯤꯡꯗꯨꯅ ꯀꯁꯥꯔ ꯗꯤꯁꯇ꯭ꯔꯤꯛ ꯀꯤꯁꯥꯟ ꯁꯚꯥ ꯂꯤꯡꯈꯤ꯫ ꯐꯥꯎꯟꯗꯔ ꯖꯦꯅꯔꯦꯜ ꯁꯦꯀ꯭ꯔꯦꯇꯔꯤ ꯑꯣꯏꯈꯤ꯫ ꯃꯍꯥꯛꯅ ꯁꯨꯔꯃꯥ ꯚꯦꯂꯤ ꯀꯤꯁꯥꯟ ꯁꯚꯥ ꯂꯤꯡꯗꯨꯅ ꯐꯥꯎꯟꯗꯔ ꯄ꯭ꯔꯦꯁꯤꯗꯦꯟꯠꯁꯨ ꯑꯣꯏꯈꯤ꯫ ꯑꯁꯥꯝ ꯁ꯭ꯇꯨꯗꯦꯟꯠꯁ ꯐꯦꯗꯔꯦꯁꯟꯁꯨ ꯂꯤꯡꯈꯠꯈꯤ꯫ CPI Assam provincial committee ꯂꯤꯡꯕꯗ ꯃꯔꯨꯑꯣꯏꯕ ꯊꯧꯒꯥꯏ ꯄꯥꯡꯈꯤ꯫ 1945ꯗ ꯃꯅꯦ ꯂꯩꯈꯤꯗꯕꯗꯒꯤ ꯁꯦꯞꯇꯦꯝꯕꯔ 2ꯗꯒꯤ ꯁꯦꯞꯇꯦꯝꯕꯔ 10 ꯐꯥꯎꯕ ꯃꯅꯤꯄꯨꯔꯗ ꯆꯪꯕꯒꯤ ꯑꯌꯥꯕ ꯄꯤꯈꯤ꯫ ꯏꯔꯥꯕꯣꯠꯅ ꯑꯁꯥꯝꯗ ꯂꯩꯔꯤꯉꯩ ꯑꯁꯥꯝ ꯂꯦꯖꯤꯁꯂꯦꯇꯤꯚ ꯑꯦꯁꯦꯝꯕ꯭ꯂꯤꯒꯤ 1946 ꯁꯤꯜꯆꯔ ꯀꯣꯟꯁꯇꯤꯇ꯭ꯌꯨꯑꯦꯟꯁꯤꯗꯒꯤ CPI candidate ꯑꯣꯏꯅ ꯚꯣꯠ ꯂꯦꯞꯈꯤ꯫ ꯚꯣꯠ ꯃꯁꯤꯡ ꯈꯔꯇꯗ ꯀꯣꯡꯒ꯭ꯔꯦꯁ ꯀꯦꯟꯗꯤꯗꯦꯠꯀꯤ ꯃꯈꯨꯠꯇ ꯃꯥꯏꯊꯤꯍꯧꯈꯤ꯫ ꯐꯦꯕ꯭ꯔꯨꯋꯥꯔꯤ 28, 1946 ꯈꯛꯇꯗ ꯃꯅꯤꯄꯨꯔꯗ ꯆꯪꯕ ꯌꯥꯕꯒꯤ ꯑꯌꯥꯕ ꯄꯤꯈꯤ ꯑꯃꯗꯤ ꯆꯍꯤ ꯑꯁꯤꯃꯛꯀꯤ ꯃꯥꯔꯆ 3ꯗ ꯁꯤꯜꯆꯔ ꯊꯥꯗꯣꯛꯇꯨꯅ ꯏꯝꯐꯥꯜꯗ ꯊꯨꯡꯂꯈꯤ꯫ ꯏꯂꯥꯡꯕꯝ ꯇꯣꯝꯄꯣꯛꯅ ꯂꯨꯆꯤꯡꯂꯝꯈꯤꯕ ꯅꯤꯈꯤꯜ ꯃꯅꯤꯄꯨꯔꯤ ꯃꯍꯥꯁꯚꯥꯗꯒꯤ ꯃꯔꯝ ꯑꯃꯠꯇ ꯄꯤꯗꯅ ꯏꯔꯥꯕꯣꯠ ꯇꯥꯟꯊꯣꯛꯈꯤ꯫ 1946ꯇ ꯋꯥꯡꯈꯩꯒꯤ ꯂꯥꯏꯈꯨꯔꯥꯝ ꯈꯥꯒꯦꯟꯗ꯭ꯔ ꯑꯃꯁꯨꯡ ꯀꯔꯥꯝ ꯕꯤꯗꯨꯔꯒ ꯎꯅꯗꯨꯅ ꯃꯅꯤꯄꯨꯔ ꯄ꯭ꯔꯖꯥ ꯃꯟꯗꯜ ꯁꯦꯝꯈꯤ꯫ ꯑꯁꯤꯗ ꯅꯠꯇꯅ ꯃꯅꯤꯄꯨꯔ ꯁꯦꯕꯥ ꯁꯃꯤꯇꯤ, ꯃꯅꯤꯄꯨꯔ ꯄ꯭ꯔꯖꯥ ꯁꯪꯘ, ꯃꯅꯤꯄꯨꯔ ꯄ꯭ꯔꯖꯥ ꯁꯟꯃꯤꯂꯣꯅꯤ, ꯃꯅꯤꯄꯨꯔ ꯀ꯭ꯔꯤꯁꯤꯛ ꯁꯚꯥ, ꯃꯅꯤꯄꯨꯔ students federation, Manipur primary teachers association, Manipur communist party, all Manipur youth league, Indian peoples theatre movement association, ꯁꯨꯔꯃꯥ ꯚꯦꯂꯤ, ꯃꯍꯤꯂꯥ ꯑꯠꯃꯥ ꯔꯛꯁꯥ ꯁꯃꯤꯇꯤ, ꯑꯁꯥꯝ ꯑꯁꯤꯅꯆꯤꯡꯕ ꯂꯨꯞ ꯀꯌꯥ ꯂꯤꯡꯗꯨꯅ ꯂꯦꯞꯄ ꯂꯩꯇꯅ ꯃꯤꯌꯥꯝꯒꯤꯗꯃꯛ ꯁꯤꯟꯄꯥꯡꯕꯤꯔꯝꯕ ꯂꯨꯆꯤꯡ ꯄꯨꯔꯦꯜ ꯏꯔꯥꯕꯣꯠꯅꯤ꯫ 1946 ꯀꯜꯀꯇꯥꯗ ꯐꯦꯕ꯭ꯔꯨꯋꯥꯔꯤ 28ꯗꯒꯤ ꯃꯥꯔꯆ 6 ꯐꯥꯎꯕ ꯐꯝꯈꯤꯕ CPIꯒꯤ ꯁꯦꯀꯦꯟ ꯀꯣꯡꯒ꯭ꯔꯦꯁꯀꯤ ꯃꯤꯐꯝꯗ ꯏꯔꯥꯕꯣꯠ ꯌꯥꯎꯈꯤ꯫ 1948ꯗ ꯄꯥꯡꯊꯣꯛꯄ ꯑꯍꯥꯟꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯎꯂꯧꯗꯒꯤ ꯄ꯭ꯔꯖꯥ ꯁꯥꯟꯇꯤ ꯀꯦꯟꯗꯤꯗꯦꯠ ꯑꯣꯏꯅ ꯚꯣꯠ ꯂꯦꯞꯄꯤ꯫ ꯆꯥꯎꯅ ꯍꯦꯟꯗꯨꯅ ꯀꯥꯈꯤ꯫ ꯂꯝꯂꯥꯏ ꯃꯥꯏꯀꯩꯗ ꯅꯣꯉꯥꯗꯥꯗꯒꯤ ꯐꯩꯔꯣꯏꯖꯝ ꯀꯟꯍꯥꯏꯃꯆꯥꯅ ꯂꯝꯖꯤꯡꯗꯨꯅ ꯄꯨꯔꯕꯟꯆꯜ ꯄ꯭ꯔꯗꯦꯁ ꯁꯦꯝꯗꯨꯅ ꯃꯅꯤꯄꯨꯔꯒꯤ ꯃꯃꯤꯡ ꯃꯨꯊꯠꯈꯤꯅꯕꯒꯤ ꯆꯪꯁꯤꯜꯂꯛꯈꯤꯕ ꯈꯣꯡꯊꯥꯡꯒꯤ ꯃꯥꯌꯣꯛꯇ ꯁꯦꯞꯇꯦꯝꯕꯔ 21, 1948ꯗ ꯏꯔꯥꯕꯣꯠꯅ ꯋꯥ ꯉꯥꯡꯅꯅꯕ MDUꯗ ꯁꯤꯟꯕ ꯃꯤꯐꯝ ꯌꯥꯎꯕ ꯂꯥꯛꯄ ꯃꯤꯌꯥꯝꯕꯨ ꯂꯨꯆꯤꯡꯂꯛꯈꯤꯕ ꯀꯟꯍꯥꯏꯃꯆꯥꯒ ꯃꯁꯤꯕꯨ ꯊꯤꯡꯈꯤꯕ OC ꯀꯩꯁꯥꯝ ꯅꯥꯔꯥꯟ ꯕꯥꯕꯨꯒ ꯃꯨꯛꯅꯕꯗ OC Naran ꯕꯥꯕꯨ ꯃꯁꯥꯒꯤ ꯁꯔꯚꯤꯁ ꯔꯤꯚꯣꯜꯚꯔꯅ ꯄꯥꯟꯗꯨꯅ ꯁꯤꯈꯤꯕꯗꯒꯤ ꯏꯔꯥꯕꯣꯠꯅ ꯏꯟꯁꯤꯟꯗꯨꯅ ꯍꯥꯠꯄꯅꯤ ꯍꯥꯏꯕ ꯆꯥꯔꯖ ꯇꯧꯗꯨꯅ ꯏꯔꯥꯕꯣꯠ ꯐꯥꯅꯕ ꯋꯥꯔꯦꯟꯠ ꯏꯁꯨ ꯇꯧꯈꯤ, ꯃꯤꯔꯣꯠ ꯑꯣꯏꯈꯤ꯫ ꯃꯁꯤꯅ ꯃꯔꯝ ꯑꯣꯏꯔꯒ 1948ꯗ ꯄꯥꯡꯊꯣꯛꯄ ꯑꯍꯥꯟꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯐꯝꯗ ꯌꯥꯎꯈꯤꯗ꯭ꯔꯦ꯫ 1950 ꯁꯦꯞꯇꯦꯝꯕꯔꯒꯤ ꯇꯥꯡ 21 ꯐꯥꯎꯕ ꯃꯐꯝ ꯀꯌꯥꯗ ꯂꯣꯠꯇꯨꯅ ꯈꯨꯟꯅꯥꯏꯒꯤ ꯊꯕꯛ ꯇꯧꯔꯝꯂꯒ ꯏꯔꯥꯕꯣꯠ ꯕꯔꯃꯥꯗ ꯆꯠꯈꯤ꯫ ꯑꯆꯨꯝꯕ ꯄꯥꯝꯖꯕ ꯅꯪꯕꯨ ꯂꯥꯜꯍꯟꯕꯤꯔꯦ ꯂꯩꯕꯥꯛ ꯃꯄꯨꯁꯤꯡꯅ꯫ ꯑꯆꯨꯝꯕ ꯄꯥꯝꯖꯕ ꯅꯪꯕꯨ ꯂꯥꯜꯍꯟꯕꯤꯔꯦ ꯂꯩꯕꯥꯛ ꯃꯄꯨꯁꯤꯡꯅ꯫ 1951 ꯁꯦꯞꯇꯦꯝꯕꯔ ꯊꯥꯗ ꯏꯔꯥꯕꯣꯠ ꯇꯥꯏꯐꯣꯠꯅ ꯃꯁꯥ ꯉꯝꯂꯛꯈꯤꯗꯦ꯫ ꯗꯣꯃꯥꯎ ꯆꯦꯟ ꯀꯧꯕꯤ ꯆꯍꯤ 78 ꯁꯨꯔꯕꯤ ꯇꯥꯡꯕꯣꯒꯤ ꯅꯨꯄꯤ ꯑꯃꯅ ꯏꯔꯥꯕꯣꯠꯀꯤ ꯄꯨꯟꯁꯤ ꯂꯣꯏꯔꯝꯗꯥꯏꯗ ꯁꯦꯕꯥ ꯇꯧꯈꯤ꯫ ꯁꯦꯞꯇꯦꯝꯕꯔ 26, 1951, ꯕꯔꯃꯥꯒꯤ ꯇꯥꯡꯕꯣ ꯁꯦꯗꯣ ꯀꯧꯕ ꯈꯨꯟꯗ ꯃꯤꯌꯥꯝꯒꯤ ꯂꯨꯆꯤꯡ ꯄꯨꯔꯦꯜ ꯖꯅꯅꯦꯇꯥ ꯍꯤꯖꯝ ꯏꯔꯥꯕꯣꯠ ꯑꯔꯣꯏꯕ ꯌꯥꯍꯤꯞ ꯇꯥꯟꯈꯤ꯫ ꯃꯇꯝꯗꯨꯗ ꯕꯔꯃꯥꯒꯤ ꯈꯨꯠꯂꯥꯏ ꯄꯥꯏꯕ ꯂꯥꯜꯍꯧꯂꯨꯞ ꯑꯍꯨꯝ, ꯄꯤꯄꯜꯁ ꯀꯣꯝꯔꯦꯗ ꯄꯥꯔꯇꯤ, PCP, ꯊꯥꯀꯤꯟ ꯁꯣꯅ ꯂꯨꯆꯤꯡꯕ ꯕꯔꯃꯤꯁ ꯀꯝꯃꯨꯅꯤꯁ ꯄꯥꯔꯇꯤ, BCP, ꯊꯥꯀꯤ ꯊꯥꯟꯇꯨꯟꯅ ꯂꯨꯆꯤꯡꯕ ꯀꯝꯃꯨꯅꯤꯁ ꯄꯥꯔꯇꯤ ꯑꯣꯐ ꯕꯔꯃꯥ, CPB, ꯑꯃꯁꯨꯡ ꯑꯇꯩ ꯀꯔꯦꯟ, ꯁꯥꯟ, ꯃꯣꯟ, ꯑꯔꯥꯀꯥꯟꯅꯆꯤꯡꯕꯗ ꯂꯩꯕ ꯂꯥꯜꯍꯧꯕ ꯀꯌꯥ ꯏꯔꯥꯕꯣꯠꯅ ꯋꯥꯔꯤ ꯁꯥꯗꯨꯅ ꯄꯨꯟꯁꯤꯟꯍꯟꯗꯨꯅ ꯑꯃꯠꯇ ꯑꯣꯏꯅ ꯂꯦꯞꯃꯤꯟꯅꯍꯟꯈꯤ꯫ ꯕꯔꯃꯤꯁꯅ ꯏꯔꯥꯕꯣꯠꯀꯤ ꯃꯇꯤꯛ ꯃꯌꯥꯏ ꯅꯨꯡꯁꯤꯖꯅ ꯅꯤꯡꯁꯤꯡꯗꯨꯅ ꯃꯐꯝꯗꯨꯗ ꯀꯣꯝꯔꯦꯗ ꯑꯥꯏꯁꯤꯡ ꯍꯥꯏꯅ ꯊꯥꯕ ꯃꯦꯃꯣꯔꯤꯌꯦꯜ ꯁ꯭ꯇꯣꯟ ꯑꯃ ꯉꯁꯤ ꯐꯥꯎꯕ ꯌꯨꯡꯂꯤ꯫ ꯌꯨꯝꯕꯤ ꯑꯁꯤꯅ ꯉꯁꯤꯁꯨ ꯏꯔꯥꯕꯣꯠꯀꯤ ꯅꯨꯡꯁꯤ ꯋꯥꯔꯤ ꯂꯦꯞꯇꯅ ꯂꯤꯔꯤ꯫ 1997, W ꯅꯤꯄꯥꯃꯆꯥꯅ ꯆꯤꯐ ꯃꯤꯅꯤꯁꯇꯔ ꯑꯣꯏꯔꯤꯉꯩꯗ ꯏꯔꯥꯕꯣꯠꯀꯤ ꯁ꯭ꯇꯥꯝ ꯔꯤꯂꯤꯁ ꯇꯧꯈꯤꯕꯒ ꯂꯣꯏꯅꯅ ꯃꯍꯥꯛꯀꯤ ꯃꯊꯛꯇ ꯊꯝꯂꯝꯕ ꯑꯦꯟꯇꯤ ꯒꯣꯚꯔꯟꯃꯦꯟ ꯑꯦꯛ ꯂꯧꯊꯣꯛꯇꯨꯅ ꯃꯤꯌꯥꯝꯅ ꯈꯨꯔꯨꯝꯅꯕ ꯍꯧꯈꯤ꯫ ꯏꯔꯥꯕꯣꯠꯀꯤ ꯅꯨꯃꯤꯠ ꯄꯥꯂꯟ ꯇꯧꯕ ꯍꯧꯅꯔꯛꯈꯤ꯫ ꯍꯜꯂꯛꯈꯣ ꯂꯝꯌꯥꯟꯕ ꯅꯪꯕꯨ, ꯅꯔꯩꯕꯥꯛ ꯅꯔꯝꯗꯝꯁꯤꯗ ꯂꯥꯛꯈꯣ ꯅꯪꯗꯤ ꯑꯩꯈꯣꯏꯒꯤ ꯂꯨꯆꯤꯡꯕꯅꯤ꯫ ꯅꯪꯗꯤ ꯑꯩꯈꯣꯏꯒꯤ ꯂꯨꯆꯤꯡꯕꯅꯤ꯫ ꯁꯛꯅꯥꯏꯔꯕ ꯕꯦꯡꯒꯣꯜꯒꯤ ꯀꯣꯝꯔꯦꯗ ꯍꯤꯃꯪꯒꯣ ꯕꯤꯁꯋꯥꯁꯅ ꯏꯔꯥꯕꯣꯠꯄꯨ ꯅꯨꯡꯁꯤꯖꯅ ꯁꯤꯃꯟꯇ ꯄꯍꯥꯔꯤ, ꯍꯥꯏꯕꯗꯤ ꯅꯣꯡꯄꯣꯛ ꯃꯥꯏꯀꯩꯒꯤ ꯄꯟ ꯉꯥꯛꯄ ꯍꯥꯏꯅ ꯃꯤꯡꯒꯧꯖꯩ꯫ ꯃꯁꯥ ꯂꯩꯈꯤꯗ꯭ꯔꯕ ꯇꯨꯡꯗ ꯃꯍꯥꯛꯅ ꯅꯨꯡꯁꯤꯖꯅ ꯂꯣꯏꯅꯕꯤꯔꯝꯕ ꯑꯃꯁꯨꯡ ꯃꯈꯣꯏꯒꯤꯗꯃꯛ ꯄꯥꯝꯕꯣꯝ ꯇꯤꯡꯕꯤꯔꯝꯕꯅꯤ ꯍꯥꯏꯗꯨꯅ ꯕꯔꯥꯛ ꯚꯦꯂꯤꯒꯤ ꯃꯤꯌꯥꯝꯅ 1959ꯗ ꯊꯃꯣꯏꯅꯨꯡꯒꯤ ꯁꯦꯡꯂꯕ ꯌꯥꯋꯥꯈꯣꯟꯒ ꯂꯣꯏꯅꯅ ꯖꯅꯅꯦꯇꯥ ꯑꯃꯁꯨꯡ ꯔꯥꯁꯇ꯭ꯔ ꯁꯦꯚꯛ ꯍꯥꯏꯅ ꯃꯤꯡꯊꯣꯟꯖꯈꯤ꯫ ꯃꯅꯤꯄꯨꯔꯤ ꯁꯥꯍꯤꯇ꯭ꯌ ꯄꯔꯤꯁꯠꯅ ꯃꯍꯥꯛꯀꯤ ꯊꯅꯨꯡꯗ ꯂꯩꯕ ꯈꯣꯔꯤꯔꯣꯜꯒꯤ ꯃꯇꯤꯡ ꯎꯕꯤꯔꯗꯨꯅ 1996ꯇ ꯀꯥꯚ꯭ꯌ ꯔꯇꯅ ꯃꯤꯡꯊꯣꯟ ꯄꯤꯈꯤ꯫ ꯕꯔꯃꯤꯁ ꯀꯝꯃꯨꯅꯤꯁ ꯄꯥꯔꯇꯤꯒꯤ ꯂꯨꯆꯤꯡꯕꯁꯤꯡꯅ ꯑꯐꯣꯖꯤ, Elder Comrade, comrade Ahal to the Armed Manipuri Red Guards ꯍꯥꯏꯅ ꯁꯛꯅ ꯁꯣꯟꯅꯈꯤꯕ ꯏꯔꯥꯕꯣꯠ ꯃꯅꯤꯄꯨꯔ ꯃꯤꯌꯥꯝꯒꯤ ꯂꯨꯆꯤꯡꯕꯅꯤ, ꯉꯁꯤꯒꯤ ꯃꯤꯔꯣꯜꯒꯤ ꯂꯝꯖꯤꯡ ꯃꯩꯔꯥꯅꯤ꯫ ꯗꯣꯛꯇꯔ S.K. ꯑꯄꯥꯟꯕꯅ ꯂꯝꯌꯥꯟꯕ ꯍꯤꯖꯝ ꯏꯔꯥꯕꯣꯠꯀꯤ ꯑꯔꯣꯏꯕ ꯄꯨꯡꯖꯥꯗ ꯊꯝꯂꯝꯕ ꯋꯥꯍꯩꯁꯤꯡꯒꯤ ꯃꯇꯥꯡꯗꯁꯨ ꯑꯁꯨꯝꯅ ꯐꯣꯡꯗꯣꯛꯄꯤꯔꯤ꯫ 1950ꯒꯤ ꯃꯦ ꯊꯥꯗ ꯕꯔꯃꯥꯔꯣꯝꯗ ꯆꯠꯇꯨꯅ ꯃꯅꯤꯄꯨꯔ ꯅꯤꯡꯈꯥ ꯇꯝꯅꯕ ꯊꯧꯔꯥꯡ ꯇꯧꯈꯤ꯫ ꯇꯣꯉꯥꯟ ꯇꯣꯉꯥꯟꯕ ꯂꯥꯜꯍꯧꯂꯨꯞ ꯇꯣꯈꯥꯏ ꯇꯥꯔꯕꯁꯤꯡ ꯄꯨꯟꯁꯤꯟꯅꯕ ꯍꯣꯠꯅꯈꯤ꯫ ꯃꯗꯨꯒꯤ ꯄꯥꯎꯗꯝ ꯇꯝꯂꯨꯅꯕ ꯃꯅꯤꯄꯨꯔꯗ ꯊꯣꯔꯛꯄꯗ ꯂꯥꯏꯕꯛ ꯊꯤꯕꯗꯒꯤ ꯂꯝꯕꯤꯗ ꯇꯥꯏꯐꯣꯏꯗꯅ ꯅꯥꯔꯛꯄꯗꯒꯤ ꯇꯥꯡꯕꯣꯗ ꯄꯨꯟꯁꯤꯒꯤ ꯑꯔꯣꯏꯕ ꯖꯥꯍꯤꯞ ꯇꯥꯟꯕ ꯇꯥꯈꯤ꯫ ꯃꯅꯤꯄꯨꯔꯗ ꯃꯥꯏ ꯑꯣꯜꯂꯒ ꯏꯃꯥ ꯃꯅꯤꯄꯨꯔꯕꯨ ꯈꯨꯔꯨꯝꯖꯗꯨꯅ ꯑꯔꯣꯏꯕ ꯋꯥꯍꯩꯅ, "ꯍꯦ ꯏꯃꯥ ꯃꯅꯤꯄꯨꯔ, ꯅꯆꯥꯅ ꯄꯨꯖꯔꯤꯕ ꯏꯃꯥꯒꯤ ꯌꯥꯏꯐ ꯄꯥꯎꯖꯦꯜꯁꯦ ꯏꯆꯤꯜ ꯏꯅꯥꯎ ꯃꯌꯥꯝꯗ ꯄꯥꯎꯗꯝꯖꯕ ꯐꯪꯗꯅ ꯅꯆꯥ ꯑꯩꯒꯤ ꯄꯨꯟꯁꯤ ꯂꯣꯌꯨ ꯇꯝꯈ꯭ꯔ ꯃꯥꯜꯂꯤ꯫ ꯅꯍꯥꯛꯀꯤ ꯅꯇꯝꯕꯥꯛꯇ ꯄꯨꯛꯅꯤꯡ ꯃꯀꯥ ꯂꯥꯝꯅ ꯅꯤꯡꯇꯝꯅ ꯅꯆꯥꯁꯤꯡꯕꯨ ꯁꯥꯟꯅꯍꯟꯕꯤꯌꯨꯀꯣ ꯏꯃꯥ꯫ ꯅꯆꯥ ꯑꯩꯗꯤ ꯏꯃꯥꯒꯤ ꯊꯧꯒꯜ ꯃꯇꯣꯜ ꯂꯣꯝꯂꯝꯗ꯭ꯔꯦ, ꯅꯆꯥꯕꯨ ꯋꯥꯔꯧꯕꯤꯒꯅꯨꯀꯣ ꯏꯃꯥ꯫" ꯖꯅꯅꯦꯇꯥ, ꯃꯤꯌꯥꯝꯒꯤ ꯂꯨꯆꯤꯡꯕ ꯍꯤꯖꯝ ꯏꯔꯥꯕꯣꯠꯀꯤ ꯑꯔꯣꯏꯕ ꯋꯥꯍꯩꯅꯤ꯫ ꯃꯇꯝ ꯆꯨꯞꯄꯒꯤ ꯑꯣꯏꯅ ꯃꯄꯣꯛꯁꯤꯃꯒꯤꯗꯤ ꯑꯔꯣꯏꯕ ꯃꯤꯠ ꯎꯏꯁꯤꯟꯈ꯭ꯔꯦ꯫ ꯍꯦ ꯏꯃꯥ ꯃꯅꯤꯄꯨꯔ꯫ ꯖꯅꯅꯦꯇꯥ ꯄꯣꯛꯄꯤ ꯄꯂꯦꯝꯋꯣ, ꯍꯦ ꯏꯃꯥ ꯃꯅꯤꯄꯨꯔ, ꯆꯥꯎꯊꯣꯛꯆꯩ ꯅꯪꯒꯤꯗꯃꯛ ꯅꯆꯥ ꯑꯩꯈꯣꯏꯅ꯫ ꯍꯦ ꯏꯃꯥ ꯃꯅꯤꯄꯨꯔ, ꯆꯥꯎꯊꯣꯛꯆꯩꯅꯦ ꯅꯪꯒꯤꯗꯃꯛ ꯅꯆꯥ ꯑꯩꯈꯣꯏꯅ꯫ ꯅꯪꯒꯤ ꯅꯊꯥꯗ ꯄꯣꯛꯆꯒꯦ, ꯅꯪꯒꯤ ꯅꯇꯝꯕꯥꯛꯇ ꯆꯥꯎꯖꯒꯦ, ꯅꯪꯒꯤ ꯂꯩꯁꯥꯅꯨꯡꯗ ꯇꯤꯟꯖꯒꯦ, ꯆꯥꯎꯊꯣꯛꯆꯩꯅꯦ ꯅꯪꯒꯤꯗꯃꯛ ꯅꯆꯥ ꯑꯩꯈꯣꯏꯅ꯫ ꯆꯥꯎꯊꯣꯛꯆꯩꯅꯦ ꯅꯪꯒꯤꯗꯃꯛ ꯅꯆꯥ ꯑꯩꯈꯣꯏꯅ꯫